ꯃꯅꯤꯄꯨꯔꯒꯤ ꯁꯤꯅꯕ ꯇꯥꯟꯖꯥꯗ ꯃꯤ ꯑꯃꯃꯝꯒꯤ ꯃꯃꯜꯁꯦ ꯉꯁꯤꯒꯤ ꯇꯥꯟꯖꯥꯁꯤꯗ ꯈꯪꯂꯛꯑꯕꯅꯦꯕ꯫ ꯄꯥꯝꯃꯨꯔꯝꯒꯅꯤ, ꯃꯥꯡꯈꯤꯕ ꯃꯌꯥꯝꯗꯣ, ꯂꯥꯊꯤ ꯆꯥꯎꯅ ꯇꯧꯈꯤꯕ ꯃꯌꯥꯝꯗꯣ, ꯍꯥꯠꯄꯤꯈꯤꯕ ꯃꯌꯥꯝꯗꯣ, ꯉꯁꯤꯒꯤ ꯁꯨꯃꯥꯏꯅ ꯐꯖꯅ ꯀꯧꯁꯤꯜꯂꯒ ꯋꯥꯔꯤ ꯁꯥꯔꯒ ꯂꯝꯕꯤ ꯄꯤꯕꯤꯔꯝꯃꯒꯗꯤ ꯉꯝꯒꯅꯤ꯫ ꯑꯄꯨꯟꯕ ꯑꯀꯟꯕ ꯑꯣꯏꯕ ꯏꯟꯗꯤꯌꯥ ꯂꯩꯉꯥꯛ ꯑꯃꯗꯤ ꯃꯅꯤꯄꯨꯔ ꯂꯩꯉꯥꯛꯀ ꯁꯥꯟꯇꯤꯒꯤ ꯋꯥꯔꯤ ꯁꯥꯅꯅꯕꯒꯤꯗꯃꯛ ꯅꯣꯕꯦꯝꯕꯔꯒꯤ ꯇꯥꯡ 29ꯗ ꯅ꯭ꯌꯨ ꯗꯦꯜꯂꯤꯗ ꯁꯤꯖꯐꯥꯌꯔ ꯑꯦꯒ꯭ꯔꯤꯃꯦꯟꯠ ꯁꯥꯏꯟ ꯇꯧꯅꯈ꯭ꯔꯕ ꯃꯅꯤꯄꯨꯔꯒꯤ ꯂꯥꯜꯍꯧꯂꯨꯞ ꯌꯨꯅꯥꯏꯇꯦꯗ ꯅꯦꯁꯅꯦꯜ ꯂꯤꯕꯔꯦꯁꯟ ꯐ꯭ꯔꯟꯠ, UNLFꯀꯤ ꯄꯥꯝꯕꯩꯅ ꯂꯨꯆꯤꯡꯕ ꯀꯦꯗꯔꯁꯤꯡ ꯉꯁꯤ ꯏꯝꯐꯥꯜꯒꯤ ꯀꯪꯂꯥꯗ ꯃꯅꯤꯄꯨꯔ ꯂꯩꯉꯥꯛꯅ ꯇꯔꯥꯝꯅ ꯑꯣꯛꯈ꯭ꯔꯦ꯫ ꯉꯁꯤꯒꯤ ꯊꯧꯔꯝ ꯑꯗꯨꯗ ꯄꯥꯔꯇꯤ ꯑꯁꯤꯒꯤ ꯑꯦꯛꯇꯤꯡ ꯆꯦꯌꯔꯃꯦꯟ ꯃꯣꯏꯔꯥꯡꯊꯦꯝ ꯅꯣꯡꯌꯥꯏ, ꯖꯦꯅꯔꯦꯜ ꯁꯦꯀ꯭ꯔꯦꯇꯔꯤ ꯆꯕꯨꯡꯕꯝ ꯊꯥꯅꯤꯜ, finance secretary Irengbam Tonsana, external and regional affairs ꯁꯦꯀ꯭ꯔꯦꯇꯔꯤꯁꯨ ꯑꯣꯏꯔꯤꯕ chief of army staff in-charge Thokchom Thoiba, valley operation secretary Sinam ꯄꯟꯈꯩ, organisation secretary Salam Nongdon, health and family welfare secretary Naorem Loya ꯑꯃꯁꯨꯡ ꯄꯕ꯭ꯂꯤꯁꯤꯇꯤ ꯁꯦꯀ꯭ꯔꯦꯇꯔꯤ ꯁꯥꯄꯝ ꯇꯝꯐꯥꯖꯥꯎꯗ ꯆꯤꯐ ꯃꯤꯅꯤꯁꯇꯔ ꯅꯣꯡꯊꯣꯝꯕꯝ ꯕꯤꯔꯦꯟꯅ ꯂꯦꯡꯌꯥꯟꯐꯤ ꯌꯥꯟꯗꯨꯅ ꯇꯔꯥꯝꯅ ꯑꯣꯛꯈꯤꯕꯒ ꯂꯣꯏꯅꯅ ꯃꯤꯅꯤꯁꯇꯔ ꯑꯃꯗꯤ MLAꯁꯤꯡꯅ ꯀꯦꯗꯔꯁꯤꯡꯗ ꯂꯦꯡꯌꯥꯟꯐꯤ ꯈꯨꯗꯣꯜ ꯇꯝꯗꯨꯅ ꯇꯔꯥꯝꯅ ꯑꯣꯛꯈꯤ꯫ ꯊꯧꯔꯝ ꯑꯗꯨꯒ ꯃꯔꯤ ꯂꯩꯅꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯍꯥꯏ, ꯂꯝꯗꯝ ꯑꯁꯤꯒꯤ ꯃꯤꯌꯥꯝꯒꯤ ꯃꯇꯦꯡꯗꯒꯤ ꯂꯥꯜꯍꯧꯂꯨꯞ ꯑꯁꯤꯒ ꯂꯩꯉꯥꯛꯀ ꯋꯥꯔꯤ ꯁꯥꯅꯕ ꯉꯝꯕꯅꯤ꯫ ꯃꯤꯌꯥꯝꯒꯤ ꯃꯇꯦꯡ ꯌꯥꯎꯗ꯭ꯔꯕꯗꯤ ꯊꯧꯔꯥꯡ ꯑꯁꯤ ꯑꯣꯏꯊꯣꯛꯂꯝꯂꯣꯏ꯫ ꯂꯩꯉꯥꯛꯀ ꯋꯥꯔꯤ ꯁꯥꯅꯗ꯭ꯔꯤꯕ ꯂꯥꯜꯍꯧꯂꯨꯞꯁꯤꯡꯅꯁꯨ ꯋꯥꯔꯤ ꯁꯥꯅꯔꯤꯕ ꯀꯥꯡꯕꯨꯗ ꯂꯥꯟꯅ ꯈꯟꯒꯗꯕ ꯃꯑꯣꯡꯗ ꯍꯨꯟꯗꯨꯅ ꯉꯥꯡꯕꯅꯆꯤꯡꯕ ꯇꯧꯕꯤꯒꯅꯨ ꯍꯥꯏꯔꯗꯨꯅ ꯑꯇꯩ ꯂꯥꯜꯍꯧꯂꯨꯞꯁꯤꯡꯒꯁꯨ ꯋꯥꯔꯤ ꯁꯥꯅꯅꯕ ꯃꯤꯌꯥꯝꯅ ꯃꯇꯦꯡ ꯄꯥꯡꯕꯤꯌꯨ ꯍꯥꯏꯈꯤ꯫ ꯃꯃꯥꯡꯉꯩꯗꯒꯤ ꯂꯩꯃꯤꯟꯅꯔꯛꯂꯕ ꯖꯥꯇꯤ ꯀꯥꯡꯂꯨꯞ ꯃꯁꯦꯜꯒꯤ ꯃꯔꯛꯇ ꯍꯧꯖꯤꯛꯁꯨ ꯌꯦꯡꯊꯤꯅꯕ ꯂꯩꯇꯦ꯫ ꯃꯍꯧꯁꯥꯒꯨꯝ ꯁꯥꯟꯇꯤ ꯑꯣꯏꯅ ꯂꯩꯃꯤꯟꯅꯗꯨꯅ ꯃꯄꯥꯟꯗꯒꯤ ꯃꯅꯤꯄꯨꯔ ꯊꯨꯒꯥꯏꯅꯕ ꯍꯣꯠꯅꯔꯛꯄꯁꯤꯡ ꯊꯦꯡꯅꯃꯤꯟꯅꯁꯤ ꯍꯥꯏꯅꯁꯨ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯈꯥ ꯇꯥꯅ ꯐꯣꯡꯗꯣꯛꯈꯤ꯫ ꯏꯇꯤꯍꯥꯁꯇ ꯁꯥꯟꯇꯤꯒꯤ ꯑꯣꯏꯕ ꯑꯈꯟꯅꯕ ꯂꯃꯥꯏ ꯑꯃ ꯄꯥꯡꯊꯣꯛꯍꯟꯕꯤꯕꯒꯤꯗꯃꯛꯇ ꯃꯅꯤꯄꯨꯔꯒꯤ ꯃꯤꯌꯥꯝꯕꯨ ꯑꯩꯒꯤ ꯃꯥꯏꯀꯩꯗꯒꯤ, ꯑꯗꯨꯒ ꯑꯩꯒꯤ ꯁꯔꯀꯥꯔꯒꯤ ꯃꯥꯏꯀꯩꯗꯒꯤ ꯑꯃꯗꯤ ꯚꯥꯔꯇꯤꯌ ꯖꯅꯇꯥ ꯄꯥꯔꯇꯤꯒꯤ ꯃꯥꯏꯀꯩꯗꯒꯤ ꯃꯌꯥꯝ, ꯃꯅꯤꯄꯨꯔꯒꯤ ꯄ꯭ꯔꯖꯥ ꯃꯌꯥꯝ ꯄꯨꯝꯅꯃꯛꯄꯨ ꯑꯩ ꯍꯟꯅ ꯍꯟꯅ ꯊꯥꯒꯠꯆꯔꯤ꯫ ꯃꯤꯑꯣꯏꯕꯒꯤ ꯄꯨꯟꯁꯤ ꯄꯣꯛꯄ ꯁꯤꯕ ꯅꯥꯏ, ꯋꯥꯊꯣꯛ ꯑꯃ ꯍꯧꯕ ꯅꯥꯏ, ꯂꯣꯏꯕ ꯅꯥꯏ꯫ ꯑꯩ ꯏꯁꯥꯃꯛ ꯖꯔꯅꯦꯂꯤꯁ ꯑꯃ ꯑꯣꯏꯅ ꯁ꯭ꯇꯦꯠꯁꯤꯗ ꯍꯧꯖꯔꯛꯄ ꯑꯃ ꯑꯣꯏꯅ ꯃꯌꯥꯝꯒꯤ ꯁꯦꯟꯇꯤꯃꯦꯟꯠ, ꯃꯅꯤꯄꯨꯔꯒꯤ ꯄ꯭ꯔꯖꯥꯒꯤ ꯁꯦꯟꯇꯤꯃꯦꯟꯠ, ꯑꯗꯨꯒ ꯃꯌꯨꯝ ꯊꯥꯗꯣꯛꯑꯒ ꯈꯨꯠꯂꯥꯏ ꯄꯥꯏꯔꯒ ꯖꯪꯒꯜꯗ ꯂꯦꯟꯈ꯭ꯔꯕ, ꯂꯦꯜꯂꯨꯔꯕ ꯃꯌꯥꯝꯒꯤ ꯋꯥꯈꯜꯂꯣꯟ ꯅꯩꯅꯖꯕ ꯑꯃꯅꯤ꯫ ꯌꯥꯝꯅ ꯃꯔꯨꯑꯣꯏꯕ ꯇꯥꯡꯀꯛ ꯈꯔꯗ ꯃꯔꯨꯑꯣꯏꯕ ꯃꯤꯑꯣꯏ ꯀꯌꯥꯒꯤ ꯄꯨꯟꯁꯤ ꯃꯥꯡꯈꯤ꯫ ꯚꯥꯞ ꯇꯥꯅꯗꯕꯗꯒꯤ ꯑꯩꯈꯣꯏ ꯃꯁꯦꯜꯒꯤ ꯃꯔꯛꯇ ꯈꯨꯠ ꯊꯥꯅꯕꯗꯒꯤ ꯃꯔꯨꯑꯣꯏꯕ ꯃꯤꯑꯣꯏ ꯀꯌꯥꯒꯤ ꯄꯨꯟꯁꯤ ꯃꯥꯡꯈꯤ꯫ ꯁꯔꯀꯥꯔꯒꯤ ꯄꯣꯂꯤꯁꯤꯗ ꯁꯥꯟꯇꯤꯒꯤ ꯋꯥꯔꯤꯗ ꯄꯨꯔꯛꯅꯕ ꯍꯣꯠꯅꯕꯒꯤ ꯃꯍꯨꯠꯇ ꯍꯥꯠꯂꯒ ꯐꯥꯔꯒ ꯂꯣꯏꯅꯦꯅ ꯈꯟꯕꯒꯤ ꯋꯥꯈꯜꯂꯣꯟꯗ ꯆꯠꯊꯔꯛꯄꯗꯒꯤ ꯃꯃꯜ ꯌꯥꯝꯕ ꯀꯌꯥ ꯃꯤ 2000 ꯍꯥꯠꯈꯤꯕ ꯁꯤꯈꯤꯕ ꯃꯥꯡꯕ ꯂꯣꯏꯅ ꯇꯥꯔꯒ ꯂꯩꯕ꯫ ꯂꯥꯜꯍꯧꯕ ꯑꯣꯏꯔꯝꯕ ꯌꯥꯏ, ꯂꯥꯜꯍꯧꯕ ꯅꯠꯇꯕ ꯑꯣꯏꯔꯝꯕ ꯌꯥꯏ, ꯄꯨꯂꯤꯁ ꯑꯣꯏꯔꯝꯕ ꯌꯥꯏ, ꯃꯤ ꯑꯃꯃꯝꯒꯤ ꯄꯨꯟꯁꯤ ꯌꯥꯝꯅ ꯏꯝꯄꯣꯔꯇꯦꯟꯁ ꯑꯣꯏ, ꯌꯥꯝꯅ ꯄ꯭ꯔꯦꯁꯤꯌꯁ ꯑꯣꯏ꯫ ꯃꯗꯨꯒꯤ ꯏꯝꯄꯣꯔꯇꯦꯟꯁ ꯑꯃꯗꯤ ꯃꯗꯨꯒꯤ ꯄ꯭ꯔꯦꯁꯤꯌꯁ ꯑꯣꯏꯕ ꯃꯤꯑꯣꯏꯕꯒꯤ ꯂꯥꯏꯐꯇꯨ ꯈꯜꯂꯀꯥꯟꯗ ꯉꯁꯤ ꯂꯩꯕꯤꯔꯤꯕ ꯑꯣꯅꯔꯦꯕꯜ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯈꯥꯗ ꯃꯥꯒꯤ ꯒꯥꯏꯗꯦꯟꯁ ꯂꯧꯔꯕ ꯃꯇꯨꯡꯗ, ꯃꯥꯒꯤ ꯑꯦꯗꯚꯥꯏꯁ ꯂꯧꯔꯕ ꯃꯇꯨꯡꯗ, ꯑꯣꯅꯔꯦꯕꯜ ꯌꯨꯅꯤꯌꯟ ꯍꯣꯝ ꯃꯤꯅꯤꯁꯇꯔ ꯑꯃꯤꯠ ꯁꯥꯍꯖꯤ ꯇꯧꯔꯀꯥꯟꯗ ꯉꯁꯤ ꯉꯔꯥꯡ ꯅꯍꯥꯟ ꯇꯥꯔꯤꯛ 29ꯗ ꯁꯥꯏꯟ ꯇꯧꯔꯤꯕ ꯄꯣꯠꯁꯤ ꯉꯁꯤꯗꯒꯤꯅ ꯆꯍꯤ 2.5, 3ꯒꯤ ꯃꯃꯥꯡꯗꯒꯤ ꯍꯧꯈꯤ꯫ ꯑꯣꯅꯔꯦꯕꯜ ꯄ꯭ꯔꯥꯏꯝ ꯃꯤꯅꯤꯁꯇꯔꯅ ꯀꯔꯤꯒꯤꯅꯣ ꯅꯣꯔꯠ ꯏꯁꯁꯤꯗ ꯏꯟꯁꯔꯖꯦꯟꯁꯤꯒꯤ ꯔꯤꯚꯣꯂꯨꯁꯅꯔꯤ ꯏꯁꯨ ꯑꯃ ꯂꯩꯔꯤꯕꯁꯦ, ꯃꯁꯤ ꯄꯣꯂꯤꯇꯤꯀꯦꯜ ꯗꯥꯏꯂꯣꯒ ꯇꯧꯔꯒ ꯁꯣꯂꯨꯁꯟ ꯇꯧꯔꯒ ꯂꯣꯏꯁꯤꯟꯅꯕ ꯍꯣꯠꯅꯕꯗ ꯀꯔꯤ ꯑꯄꯟꯕ ꯂꯩ, ꯀꯔꯤꯒꯤꯅꯣ ꯍꯣꯠꯅꯗ꯭ꯔꯤꯁꯦ? ꯑꯩꯉꯣꯟꯗ ꯑꯦꯗꯚꯥꯏꯁ ꯇꯧꯕꯤꯔꯛꯄ, ꯑꯗꯨꯒ ꯑꯩꯈꯣꯏ ꯐꯨꯜ ꯀꯣꯑꯣꯄꯔꯦꯁꯟ ꯄꯤꯒꯅꯤ ꯍꯥꯏꯅ ꯇꯧꯔꯛꯄꯗꯒꯤ ꯉꯁꯥꯏ ꯄꯟꯕꯤꯈꯤꯕ ꯏꯌꯥꯝꯕ ꯄꯥꯝꯕꯩ ꯁꯝ ꯊ꯭ꯔꯨ ꯆꯦꯅꯦꯜ ꯈꯔꯗ ꯐꯥꯎꯅꯔꯀꯥꯟꯗ ꯌꯥꯝꯅ ꯁ꯭ꯇꯦꯇꯁ ꯑꯃꯗ ꯑꯗꯨꯝ ꯁꯤꯗ ꯂꯥꯛꯑꯒ ꯍꯥꯟꯅ ꯋꯥꯔꯤ ꯁꯥꯕꯗꯤ ꯁꯥꯔꯣꯏ, ꯃꯄꯥꯟꯗ ꯚꯥꯔꯠ ꯇꯤꯚꯤ ꯔꯤꯂꯦꯇꯤꯚ ꯑꯃꯒ ꯍꯥꯟꯅ ꯑꯩꯈꯣꯏ ꯇꯧꯅꯈꯤꯒꯦꯅ ꯍꯥꯏꯕꯗꯒꯤ ꯑꯣꯅꯔꯦꯕꯜ PM, prime minister ꯑꯌꯥꯕ ꯌꯥꯎꯔꯀꯥꯟꯗ ꯃꯄꯥꯟꯗ ꯆꯠꯂꯀꯥꯟꯗ ꯑꯩꯈꯣꯏ ꯋꯥꯔꯤ ꯁꯥꯟꯅꯔꯒ ꯍꯥꯏꯔꯤꯕ ꯉꯁꯤꯒꯤ ꯉꯔꯥꯡꯒꯤ ꯁꯥꯏꯟ ꯇꯧꯔꯛꯈꯤꯕꯒꯤ ꯄꯣꯠꯁꯤ ꯆꯍꯤ 3ꯃꯨꯛꯀꯤ ꯃꯃꯥꯡꯗꯒꯤ ꯇꯧꯔꯒ ꯂꯥꯛꯑꯒ ꯉꯔꯥꯡ ꯁꯥꯏꯟ ꯇꯧꯈꯤꯕꯅꯤ꯫ ꯑꯩꯈꯣꯏ ꯑꯃꯠꯇ ꯄꯨꯟꯁꯤꯟꯕ ꯉꯝꯃꯣꯏ ꯍꯥꯏꯕꯁꯦ꯫ ꯑꯩꯈꯣꯏ ꯃꯆꯦꯠ ꯃꯆꯦꯠ ꯇꯥꯔꯒ ꯂꯥꯛꯄ ꯀꯨꯏꯔꯦ꯫ ꯃꯆꯦꯠ ꯃꯆꯦꯠ ꯇꯥꯕꯗꯒꯤ ꯃꯃꯜ ꯌꯥꯝꯅ ꯌꯥꯝꯕ ꯃꯌꯥꯝ ꯑꯃꯒꯤ ꯄꯨꯟꯁꯤꯁꯨ ꯃꯥꯡꯈ꯭ꯔꯦ꯫ ꯑꯩꯈꯣꯏ ꯈꯤꯇꯪ ꯁꯦꯀ꯭ꯔꯤꯐꯥꯏꯁ ꯇꯧꯅꯁꯤ꯫ ꯑꯩꯈꯣꯏ ꯈꯤꯇꯪ ꯐꯣꯔꯒꯤꯚ ꯑꯦꯟ ꯐꯣꯔꯒꯦꯠꯅꯦꯁ ꯇꯧꯅꯁꯤ꯫ ꯑꯩꯈꯣꯏ ꯈꯤꯇꯪ ꯉꯥꯛꯄꯤꯕꯒꯤ ꯒꯨꯟꯗꯣ ꯑꯩꯈꯣꯏ ꯂꯩꯁꯤ꯫ ꯀꯥꯎꯊꯣꯛꯄꯒꯤ ꯒꯨꯟꯁꯨ ꯑꯩꯈꯣꯏ ꯂꯩ꯫ ꯅꯠꯇ꯭ꯔꯒꯗꯤ ꯑꯩꯈꯣꯏ ꯃꯁꯦꯟ ꯇ꯭ꯔꯛ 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 ꯇꯧꯅꯔꯀꯥꯟꯗ ꯀꯔꯤꯒꯤꯅꯣ ꯁꯨꯝꯕ UNLFꯀꯨꯝꯕ ꯆꯥꯎꯈ꯭ꯔꯕ ꯑꯣꯔꯒꯅꯥꯏꯖꯦꯁꯟ ꯑꯃꯅ ꯁꯥꯟꯇꯤꯒꯤ ꯂꯝꯕꯤꯗ ꯂꯥꯛꯄꯗ ꯍꯔꯥꯎꯔꯣꯏꯗꯧꯔꯤꯁꯦ? ꯃꯅꯤꯄꯨꯔꯗ ꯂꯩꯔꯤꯕ ꯃꯤꯑꯣꯏ 100ꯒꯤ ꯃꯅꯨꯡꯗ ꯃꯤꯑꯣꯏ 99ꯗꯤ ꯍꯔꯥꯎꯋꯦ ꯍꯥꯏꯁꯦ ꯃꯌꯥꯝ ꯍꯥꯏꯖꯒꯦ꯫ 1% ꯂꯩꯍꯧꯔꯤꯗꯣ ꯑꯩꯅ ꯉꯁꯤ ꯍꯥꯏꯖꯔꯤꯁꯦ, ꯌꯥꯎꯕꯤꯌꯨ, ꯍꯔꯥꯎꯕꯗ ꯌꯥꯎꯕꯤꯌꯨ꯫ ꯀ꯭ꯔꯤꯇꯤꯁꯥꯏꯖ ꯇꯧꯕꯤꯒꯅꯨ, ꯀ꯭ꯔꯤꯇꯤꯁꯤꯖꯝ ꯇꯧꯕꯤꯒꯅꯨ꯫ ꯂꯥꯛꯏꯕ ꯄꯣꯠꯇꯨꯒꯤ ꯑꯥꯎꯠꯀꯝ ꯌꯦꯡꯁꯤ꯫ ꯉꯁꯤ ꯀꯧꯕ ꯅꯨꯃꯤꯠꯁꯤꯗꯒꯤ ꯉꯁꯤ ꯃꯥꯡꯗ ꯐꯝꯕꯤꯔꯤꯕ UNLFꯀꯤ ꯏꯆꯤꯜ ꯏꯅꯥꯎꯁꯤꯡ, ꯑꯗꯨꯒ ꯃꯥꯏꯛꯁꯤꯅ ꯇꯥꯕꯗ ꯂꯩꯕꯤꯔꯤꯕ, ꯑꯣꯔ ꯍꯣꯔꯦꯟ ꯃꯦꯗꯤꯌꯥꯅ ꯀꯣꯚꯔ ꯇꯧꯕꯗ ꯂꯩꯕꯤꯔꯤꯕ ꯑꯦꯕ꯭ꯔꯤꯋꯥꯟ, ꯄꯤꯁ ꯄ꯭ꯔꯣꯁꯦꯁꯇ ꯂꯥꯛꯄꯤꯔꯕ ꯑꯣꯔ ꯂꯥꯛꯄꯤꯗꯕ ꯄꯨꯝꯅꯃꯛ, ꯄꯤꯁ ꯄ꯭ꯔꯣꯁꯦꯁꯇ ꯂꯥꯛꯄꯤꯗ꯭ꯔꯤꯕ ꯀꯥꯡꯕꯨꯁꯤꯡ, ꯃꯣꯏꯒꯤ ꯅꯨꯡꯉꯥꯏꯇꯕ ꯄꯦꯟꯗꯕ ꯂꯩꯔꯒꯁꯨ ꯃꯗꯨꯒꯤ ꯂꯝꯕꯤꯗꯨ ꯇꯧꯔꯒ ꯄꯤꯁ ꯄ꯭ꯔꯣꯁꯦꯁꯇ ꯂꯥꯛꯅꯅꯕ ꯑꯩ ꯐꯦꯂꯤꯁꯤꯇꯦꯠ ꯑꯣꯏꯅ ꯆꯦꯟꯖꯒꯦ, ꯆꯣꯡꯖꯒꯦ꯫ ꯄꯤꯁꯀꯤ ꯂꯝꯕꯤꯗ ꯃꯌꯥꯝ ꯄꯨꯟꯅ ꯆꯪꯃꯤꯟꯅꯅꯕ ꯇꯧꯁꯤ꯫ ꯑꯗꯨꯒ ꯄꯤꯁꯀꯤ ꯂꯝꯕꯤꯗ ꯂꯥꯛꯍꯧꯗ꯭ꯔꯒ ꯂꯥꯛꯄ ꯀꯥꯡꯕꯨꯕꯨꯁꯨ ꯑꯃꯨꯛ ꯎꯅꯔꯒ ꯉꯥꯡꯅꯔꯒ ꯑꯩꯈꯣꯏ ꯃꯁꯦꯟꯒꯤ ꯃꯔꯛꯇ ꯚꯥꯞ ꯇꯥꯅꯅꯕ, ꯇꯥꯟꯅꯅꯕ ꯄꯨꯔꯛꯅꯕꯁꯦ ꯃꯁꯤꯃꯗꯤ ꯇꯧꯕꯤꯒꯅꯨ ꯍꯥꯏꯅ ꯍꯥꯏꯕ ꯑꯩ ꯉꯁꯤ ꯃꯌꯥꯝꯗ ꯑꯩ ꯈꯨꯕꯥꯛ ꯆꯥꯛꯄ ꯆꯔꯥꯔꯣꯟꯗꯨꯅ ꯑꯩ ꯈꯣꯏꯔꯝꯃꯒ ꯃꯦꯗꯤꯌꯥꯒꯤ ꯈꯨꯠꯊꯥꯡꯗ ꯇꯣꯞꯇ ꯂꯥꯛꯂꯤꯕ ꯃꯌꯥꯝꯗꯁꯨ ꯑꯩ ꯑꯄꯤꯜ ꯇꯧꯖꯩ꯫ ꯉꯁꯤ ꯌꯨꯅꯥꯏꯇꯦꯗ ꯅꯦꯁꯅꯦꯜ ꯂꯤꯕꯔꯦꯁꯟ ꯐ꯭ꯔꯟꯠꯇ ꯄꯤꯔꯤꯕ ꯁꯄꯣꯔꯠ, ꯁꯥꯟꯇꯤꯒꯤ ꯋꯥꯔꯤ ꯁꯥꯟꯅꯕ ꯍꯣꯠꯅꯕꯗ ꯄꯤꯔꯤꯕ ꯏꯟꯀꯔꯦꯖꯃꯦꯟꯠ, ꯁꯨꯃꯥꯏꯅ ꯑꯇꯩ ꯂꯩꯕꯤꯍꯧꯔꯤꯕ ꯂꯨꯞꯁꯤꯡꯁꯤꯁꯨ ꯁꯥꯟꯇꯤꯒꯤ ꯂꯝꯕꯤꯗ ꯋꯥꯔꯤ ꯁꯥꯕ ꯂꯥꯛꯅꯕ ꯍꯣꯠꯅꯕꯗ ꯃꯅꯤꯄꯨꯔꯒꯤ ꯄ꯭ꯔꯖꯥ ꯃꯌꯥꯝꯅ ꯃꯇꯦꯡ ꯄꯥꯡꯕꯤꯌꯨ ꯍꯥꯏꯗꯅ ꯍꯥꯏꯖꯔꯒ ꯑꯩ ꯑꯃꯨꯛꯀ ꯍꯟꯅ ꯃꯌꯥꯝ ꯄꯨꯝꯅꯃꯛꯄꯨ